ꯊꯥꯏꯅ ꯃꯃꯥꯡꯉꯩꯗ ꯈꯨꯡꯒꯪ ꯃꯆꯥ ꯑꯃꯈꯛ ꯂꯩꯔꯝꯃꯤ꯫ ꯈꯨꯡꯒꯪ ꯑꯗꯨ ꯌꯨꯝ ꯌꯥꯝꯅ ꯇꯥꯔꯝꯗꯦ, ꯑꯗꯨꯒ ꯌꯥꯝꯅꯁꯨ ꯇꯝꯅꯔꯝꯃꯤ꯫ ꯅꯣꯡꯃ ꯇꯣꯝꯕꯨꯡꯅ ꯃꯄꯥꯟꯗ ꯂꯦꯞꯇꯨꯅ ꯂꯩꯔꯤꯉꯩꯗ, ꯈꯪꯍꯧꯗꯅ ꯀꯔꯤꯒꯨꯝꯕ ꯈꯔ ꯇꯥꯔꯝꯃꯤ꯫ "ꯀꯔꯤꯅꯣ, ꯉꯁꯤꯗꯤ ꯊꯥꯕꯜꯁꯦ ꯑꯣꯟꯊꯣꯛꯅ ꯐꯖꯈ꯭ꯔꯦꯗ꯫ ꯉꯁꯤꯁꯤꯕꯨ ꯄꯨꯔꯅꯤꯃꯥ ꯑꯣꯏꯖꯥꯠꯂꯥ? ꯅꯨꯃꯤꯠꯀꯥꯁꯦ ꯒ꯭ꯌꯥꯟ ꯃꯦꯟ ꯑꯝꯇ ꯇꯥꯗ꯭ꯔꯦꯗ ꯇꯧꯔꯤꯁꯦ꯫ ꯑꯝꯇ ꯈꯪꯗ꯭ꯔꯦꯕ꯫" ꯇꯣꯝꯕꯨꯡꯅ ꯑꯁꯨꯝꯅ ꯂꯦꯞꯇꯨꯅ ꯂꯩꯔꯤꯉꯩꯗ ꯅꯨꯄꯤ ꯑꯃꯅ ꯀꯞꯄꯒꯤ ꯈꯣꯟꯖꯦꯜ ꯑꯃ ꯇꯥꯔꯛꯂꯝꯃꯤ꯫ "ꯑꯩ ꯁꯤꯗ ꯂꯩ ꯍꯥꯏꯕꯁꯦ ꯃꯍꯥꯛꯅꯗꯤ ꯎꯗ꯭ꯔꯤꯕ꯫ ꯑꯩꯕꯨ ꯉꯁꯤ ꯍꯦꯛꯇ ꯆꯥꯊꯣꯛꯂꯁꯤꯔꯅꯦ ꯃꯁꯤꯒꯤ ꯅꯨꯄꯥꯁꯤꯕꯨ? ꯆꯥꯈꯤꯔꯣꯏ꯫ ꯅꯣꯡ ꯅꯤꯅꯤ ꯂꯩꯔꯒ ꯑꯣꯏꯅ ꯆꯥꯒꯦꯗ꯫" "ꯍꯩꯁ, ꯀꯔꯤꯅꯣ ꯍꯧꯖꯤꯛꯀꯤꯗꯨꯕꯣ? ꯁꯨꯛ ꯊꯦꯡꯂꯀꯥꯟꯁꯤꯗ ꯀꯅꯥꯒꯤ ꯅꯨꯄꯤ ꯑꯣꯏꯖꯥꯠꯅꯣ ꯀꯞꯄꯤꯁꯤꯕꯣ? ꯃꯤꯔꯥ ꯂꯥꯏꯔꯥ ꯍꯥꯏꯁꯨ ꯒ꯭ꯌꯥꯟ ꯃꯦꯟ ꯇꯥꯗꯦ꯫ ꯀꯤꯈ꯭ꯔꯦꯗ ꯑꯣꯟꯊꯣꯛꯅ꯫ ꯀꯥꯟꯗꯦꯗ, ꯇꯨꯝꯅꯕ ꯇꯧꯔꯒꯦ꯫ ꯍꯌꯦꯡ ꯅꯣꯡꯉꯥꯜꯂꯒ ꯑꯣꯏꯅ ꯐꯖꯅ ꯌꯦꯡꯂꯒꯦ꯫" ꯑꯁꯨꯝꯅ ꯅꯨꯃꯤꯠ ꯑꯗꯨ ꯇꯣꯝꯕꯨꯡꯗꯨ ꯌꯥꯝ ꯀꯤꯅ ꯀꯤꯅ ꯇꯨꯝꯈ꯭ꯔꯦ, ꯅꯣꯡꯉꯥꯜꯂꯒ ꯀꯔꯤꯅꯣ ꯌꯦꯡꯂꯒꯦ ꯍꯥꯏꯅ꯫ ꯅꯨꯡꯇꯤꯒꯤ ꯊꯦꯡꯂꯕ ꯃꯇꯝꯗ ꯈꯨꯡꯒꯪ ꯑꯗꯨꯗ ꯂꯩꯔꯤꯕ ꯃꯤꯁꯤꯡ ꯑꯗꯨꯅ ꯅꯨꯄꯤ ꯑꯃꯅ ꯀꯞꯄꯒꯤ ꯈꯣꯟꯖꯦꯜ ꯑꯃ ꯑꯗꯨꯝ ꯂꯦꯞꯇꯅ ꯇꯥꯔꯝꯃꯤ꯫ ꯃꯔꯝ ꯑꯁꯤꯅ ꯈꯨꯡꯒꯪ ꯑꯗꯨꯗ ꯂꯩꯔꯤꯕ ꯃꯤꯄꯨꯝ ꯈꯨꯗꯤꯡꯃꯛ ꯅꯨꯡꯗꯥꯡ ꯍꯦꯛ ꯌꯧꯕꯒ ꯃꯤ ꯑꯃꯠꯇꯅ ꯃꯄꯥꯟ ꯊꯣꯛꯅꯔꯝꯗꯦ, ꯃꯥꯒꯤ ꯃꯥꯒꯤ ꯌꯨꯝꯗ ꯂꯦꯡꯗꯅ ꯂꯩꯅꯔꯝꯃꯤ꯫ ꯅꯣꯡꯃ ꯇꯣꯝꯕꯨꯡ ꯑꯃꯗꯤ ꯃꯃꯥꯟꯅꯕ ꯑꯅꯤ ꯑꯍꯨꯝ ꯑꯁꯨꯝꯅ ꯋꯥꯔꯤ ꯁꯥꯟꯅꯔꯝꯃꯤ꯫ "ꯇꯥꯗ, ꯉꯔꯥꯡ ꯅꯨꯡꯗꯥꯡꯗꯤ ꯑꯩꯗꯤ ꯅꯨꯄꯤꯅ ꯀꯞꯄꯒꯤ ꯈꯣꯟꯖꯦꯜꯗꯨ ꯑꯃꯨꯛꯁꯨ ꯇꯥꯏ꯫ ꯀꯤꯕꯅ ꯌꯥꯗ꯭ꯔꯦ ꯑꯩꯗꯤ꯫ ꯑꯩꯈꯣꯏ ꯀꯔꯤꯅꯣ ꯑꯃ ꯈꯟꯅꯕꯗꯤ ꯐꯕꯅꯤ ꯇꯥꯗ, ꯁꯨꯃꯥꯏꯅ ꯁꯨꯝ ꯇꯧꯔꯗꯤ ꯌꯥꯔꯔꯣꯏ꯫" "ꯑꯩꯁꯨ ꯅꯍꯥꯟ ꯇꯥꯏ꯫ ꯑꯉꯥꯡꯁꯨ ꯃꯃꯥꯁꯨ ꯂꯣꯏꯅ ꯇꯥꯔꯤꯅꯤ꯫ ꯀꯤꯕꯗ ꯅꯣꯡꯉꯥꯟꯐꯥꯎ ꯀꯅꯥꯝꯇ ꯇꯨꯝꯅꯗ꯭ꯔꯦ꯫ ꯁꯨꯝ ꯀꯨꯏꯁꯜꯂꯛꯑꯗꯤ ꯑꯩꯈꯣꯏ ꯈꯨꯡꯒꯪꯁꯦ ꯑꯐꯕ ꯑꯣꯏꯔꯛꯑꯣꯏꯀꯣ ꯃꯌꯥꯝ꯫ ꯀꯔꯤꯅꯣ ꯑꯃ ꯈꯟꯅꯍꯧꯕꯗꯤ ꯐꯕꯅꯤ ꯑꯩꯈꯣꯏꯁꯨ꯫ ꯁꯨꯝ ꯁꯨꯃꯥꯏꯅ ꯇꯧꯔꯗꯤ ꯌꯥꯔꯔꯣꯏ꯫" ꯅꯨꯡꯗꯥꯡ ꯉꯥꯏꯍꯥꯛ ꯀꯣꯏꯊꯣꯛꯇꯅ ꯋꯥꯔꯤ ꯋꯥꯇꯥꯏ ꯁꯥꯗꯧꯕꯁꯨ ꯀꯤꯕꯗꯒꯤ ꯀꯅꯥꯁꯨ ꯆꯠꯊꯣꯛꯅꯗ꯭ꯔꯦ꯫ ꯑꯌꯨꯛ ꯅꯨꯡꯊꯤꯜ ꯐꯪꯉꯤ, ꯊꯕꯛ ꯂꯣꯏꯅ ꯆꯠꯅꯕꯅꯤꯅ ꯀꯅꯥꯁꯨ ꯁꯪꯅꯗꯦ꯫ ꯀꯔꯝꯕ ꯃꯇꯝꯗꯅꯣ ꯑꯩꯈꯣꯏꯅ ꯋꯥꯔꯤ ꯁꯥꯟꯅꯗꯣꯏꯁꯤꯕꯨ? ꯒ꯭ꯌꯥꯟ ꯇꯥꯗ꯭ꯔꯦꯗ ꯑꯩꯁꯨ꯫ ꯀꯔꯤꯅꯣ ꯇꯧꯗꯣꯏꯁꯦ? ꯑꯗꯨꯁꯨ ꯆꯨꯝꯃꯤ, ꯃꯇꯝꯁꯨ ꯂꯩꯅꯗꯕꯅꯤꯅ ꯑꯃꯕꯨ ꯑꯣꯏꯔꯣ ꯑꯃꯕꯨ ꯑꯣꯏꯔꯣ ꯀꯔꯤꯒꯨꯝꯕ ꯈꯔꯗꯤ ꯈꯟꯅꯗꯕ ꯌꯥꯗꯦ꯫ ꯍꯌꯦꯡꯗꯣ ꯁꯨꯃꯥꯏꯅ ꯇꯧꯔꯁꯤ, ꯃꯌꯥꯝ ꯑꯃꯨꯛꯇꯪ ꯄꯨꯟꯅ ꯄꯨꯜꯂꯒ ꯋꯥꯔꯤ ꯑꯃ ꯁꯥꯗꯕ ꯌꯥꯗ꯭ꯔꯦ ꯍꯥꯏꯅ ꯑꯩꯈꯣꯏ ꯃꯔꯤ ꯍꯧꯖꯤꯛ ꯆꯠꯂꯒ ꯃꯌꯥꯝꯗ ꯌꯨꯝꯊꯣꯡ ꯈꯨꯗꯤꯡꯒꯤ ꯍꯥꯏꯔꯨꯔꯁꯤ ꯍꯌꯦꯡ ꯄꯨꯟꯅꯕ꯫ ꯑꯁꯨꯝꯅ ꯇꯣꯝꯕꯨꯡ ꯑꯃꯗꯤ ꯃꯈꯣꯏ ꯑꯍꯨꯝꯅ ꯈꯨꯟꯒꯤ ꯃꯤꯁꯤꯡ ꯑꯗꯨ ꯍꯌꯦꯡ ꯋꯥꯔꯤ ꯈꯟꯅꯅꯕ ꯍꯥꯏꯗꯨꯅ ꯂꯣꯏꯅ ꯍꯥꯏꯔꯝꯃꯤ꯫ ꯃꯊꯪꯒꯤ ꯅꯣꯡꯉꯥꯜꯂꯛꯄꯗ ꯈꯨꯟꯒꯤ ꯃꯤꯁꯤꯡ ꯑꯗꯨ ꯋꯥꯔꯤ ꯈꯟꯅꯅꯕ ꯍꯥꯏꯗꯨꯅ ꯃꯊꯪ ꯃꯊꯪ ꯂꯥꯛꯅꯔꯝꯃꯤ꯫ ꯈꯨꯟꯁꯤꯗ ꯑꯣꯏꯔꯤꯕ ꯐꯤꯕꯝꯁꯦ ꯌꯥꯝꯅ ꯂꯨꯔꯕꯅꯤ꯫ ꯃꯌꯥꯝꯒꯤ ꯃꯣꯠꯇ ꯀꯔꯤ ꯇꯧꯁꯤꯒꯦ ꯍꯥꯏꯕꯗꯣ ꯃꯌꯥꯝꯒꯤꯁꯨ ꯑꯄꯥꯝꯕꯗꯣ ꯍꯥꯏꯅꯔꯛꯑꯣ꯫ ꯑꯗꯨꯗꯤ ꯈꯨꯔꯥ, ꯑꯩꯈꯣꯏ ꯍꯧꯖꯤꯛ ꯀꯔꯤ ꯇꯧꯒꯅꯤ? ꯑꯩꯈꯣꯏꯗꯤ ꯀꯤꯕꯅ ꯃꯄꯥꯟ ꯐꯥꯎꯕ ꯊꯣꯛꯄ ꯉꯝꯗ꯭ꯔꯦ꯫ ꯀꯔꯤꯅꯣ ꯇꯧꯗꯣꯏꯁꯤꯕꯣ? ꯃꯌꯥꯝ ꯑꯗꯨꯒꯤꯗꯃꯛꯇꯗꯤ ꯀꯔꯤꯁꯨ ꯋꯥꯕꯤꯔꯨꯅꯨ꯫ ꯑꯩꯒꯤ ꯃꯣꯠꯇꯗꯤ ꯀꯔꯤ ꯇꯧꯁꯤꯒꯦ ꯍꯥꯏꯗꯣ ꯑꯩ ꯈꯤꯇ ꯍꯥꯏꯖꯒꯦ, ꯌꯥꯒꯗ꯭ꯔꯣ ꯃꯌꯥꯝ? ꯍꯥꯏꯔꯛꯑꯣ, ꯍꯥꯏꯔꯛꯑꯣ, ꯅꯪꯅ ꯍꯥꯏꯗꯣꯏꯁꯦ ꯀꯔꯤꯅꯣ? ꯈꯨꯡꯒꯪꯁꯤꯗ ꯂꯩꯔꯤꯕ ꯃꯤ ꯄꯨꯝꯅꯃꯛꯁꯦ ꯇꯝꯅꯔꯥꯏ ꯑꯗꯨꯗ ꯄꯤꯖꯊꯣꯛꯈ꯭ꯔꯁꯦ ꯍꯥꯏꯗꯣꯏꯔꯥ? ꯀꯔꯤ ꯀꯣꯛꯅꯣ ꯅꯪꯅ ꯄꯨꯊꯣꯔꯛꯇꯣꯏꯁꯤꯕꯣ? ꯍꯦꯔꯥ, ꯅꯣꯏꯒꯤꯁꯦ ꯑꯩꯕꯨ ꯌꯥꯝ ꯊꯥꯖꯗꯕ ꯃꯥꯜꯂꯤꯗ꯫ ꯑꯩꯅ ꯈꯜꯂꯤꯕ ꯃꯌꯥꯝ ꯑꯁꯦ ꯇꯧꯔꯕꯗꯤ ꯈꯨꯡꯒꯪ ꯑꯁꯤꯗ ꯊꯦꯡꯅꯔꯤꯕ ꯑꯋꯥꯕ ꯃꯌꯥꯝ ꯑꯁꯦ ꯁꯣꯏꯗꯅ ꯀꯣꯛꯀꯗꯕ ꯃꯥꯜꯂꯤ꯫ ꯃꯗꯨꯒꯤꯗꯃꯛ ꯍꯥꯏꯕꯅꯤ꯫ ꯊꯥꯖꯩ, ꯊꯥꯖꯩ, ꯌꯥꯝꯅ ꯊꯥꯖꯩ꯫ ꯅꯪꯗꯤ ꯈꯨꯡꯒꯪ ꯑꯁꯤꯗ ꯌꯥꯝꯅ ꯐꯕ ꯃꯤꯅꯤ꯫ ꯅꯪꯅ ꯍꯥꯏꯕꯕꯨ ꯀꯔꯤꯒꯤ ꯊꯥꯖꯔꯣꯏꯗꯣꯏꯅꯣ ꯑꯩꯈꯣꯏꯅ? ꯁꯨꯝ ꯐꯥꯒꯤ ꯇꯧꯕꯅꯤꯗ, ꯅꯪꯅ ꯍꯥꯏꯕ ꯌꯥꯝ ꯊꯥꯖꯩ꯫ ꯑꯁꯨꯝꯅ ꯈꯨꯡꯒꯪ ꯑꯗꯨꯗ ꯂꯩꯔꯤꯕ ꯃꯤꯁꯤꯡ ꯑꯗꯨ ꯋꯥꯔꯤ ꯁꯥꯟꯅꯕ ꯂꯣꯏꯔꯕ ꯃꯇꯨꯡꯗ ꯃꯥꯒꯤ ꯃꯥꯒꯤ ꯌꯨꯝꯗ ꯑꯃꯨꯛ ꯍꯟꯅꯈ꯭ꯔꯦ꯫ ꯇꯨꯃꯤꯟ ꯂꯩꯔꯣ ꯌꯥꯔꯦ, ꯌꯥꯝ ꯇꯥꯅꯤꯡꯗ꯭ꯔꯦ꯫ ꯅꯪꯒꯤ ꯋꯥꯗꯣ ꯇꯥꯅꯤꯡꯗꯕꯩ ꯃꯤꯁꯤꯡ ꯂꯣꯏꯅ ꯆꯠꯅꯈ꯭ꯔꯕꯅꯤ꯫ ꯅꯊꯟꯇ ꯉꯥꯡꯂꯒ ꯑꯗꯨꯝ ꯂꯩꯔꯣ ꯅꯪꯗꯤ꯫ ꯑꯩꯗꯤ ꯍꯧꯖꯤꯛꯀꯤ ꯅꯨꯄꯤꯗꯣ ꯌꯥꯝꯅꯕꯨ ꯅꯨꯡꯁꯤꯔꯤꯌꯦ, ꯌꯥꯝ ꯄꯥꯝꯃꯦ꯫ ꯑꯩꯒꯤ ꯑꯝꯇ ꯍꯥꯏꯅꯕꯤꯒꯦꯔꯣ ꯚꯥꯏ? ꯍꯧꯖꯤꯛꯀꯤ ꯅꯨꯄꯤꯗꯣ ꯄꯥꯝꯃꯦꯅꯦ ꯑꯩ꯫ ꯇꯥꯟꯖꯥꯁꯤꯗ ꯅꯨꯄꯤꯒꯤ ꯋꯥꯈꯜꯒꯁꯨ ꯇꯧꯔꯤꯌꯦ꯫ ꯈꯨꯟꯁꯤꯗ ꯂꯩꯔꯤꯕ ꯃꯤꯁꯤꯡꯁꯦ ꯉꯁꯤ ꯁꯤꯗꯣꯏꯔꯥ ꯍꯌꯦꯡ ꯁꯤꯗꯣꯏꯔꯥ ꯈꯪꯗ꯭ꯔꯀꯥꯟꯁꯤꯗ ꯅꯪꯅ ꯅꯨꯄꯤꯒꯤ ꯋꯥꯈꯜ ꯑꯃꯨꯛ ꯇꯧꯗꯅ ꯂꯩꯔꯤꯕ꯫ ꯇꯝꯅꯔꯥꯏꯅ ꯇꯝꯅꯔꯥꯏꯅꯤ, ꯑꯗꯣ ꯅꯪ ꯈꯔ ꯌꯥꯅꯕ ꯑꯝꯇ ꯍꯥꯏꯅꯕꯤꯌꯣ ꯍꯧꯖꯤꯛꯀꯤ ꯅꯨꯄꯤꯗꯣ꯫ ꯅꯪꯒꯤ ꯋꯥꯗꯣ ꯃꯇꯥꯡ ꯌꯥꯝ ꯆꯥꯗꯦꯀꯣ, ꯌꯥꯝ ꯇꯥꯅꯤꯡꯗꯦꯍꯦ꯫ ꯅꯪ ꯄꯥꯝꯂꯒ ꯅꯪ ꯑꯗꯨꯝ ꯍꯥꯏꯌꯨ ꯀꯩꯅꯣ꯫ ꯐꯔꯦꯁꯦ, ꯀꯣꯟꯅ ꯈꯟꯅꯔꯁꯤ, ꯆꯠꯂꯁꯤ, ꯊꯦꯡꯂꯅꯤ꯫ ꯃꯝꯁꯤꯜꯂꯛꯑꯗꯤ ꯑꯃꯨꯛ ꯐꯔꯛ ꯇꯥꯅꯤ, ꯆꯠꯍꯧꯔꯁꯤ ꯂꯥꯛꯑꯣ꯫ ꯆꯠꯇꯣꯏꯕ ꯂꯝꯕꯤꯗꯨꯅꯒ ꯑꯣꯟꯊꯣꯛꯅ ꯇꯟꯕꯅꯦ꯫ ꯑꯩꯅ ꯀꯃꯥꯏꯅ ꯍꯥꯏꯗꯣꯏꯅꯣ? ꯑꯩꯅ ꯍꯥꯏꯕ ꯉꯝꯗꯕꯒꯤꯅꯦ ꯅꯪꯉꯣꯟꯗ ꯍꯥꯏꯌꯨ ꯍꯥꯏꯅ ꯍꯥꯏꯔꯤꯁꯦ꯫ ꯑꯗꯨ ꯐꯥꯎꯕ ꯍꯥꯏꯕ ꯉꯝꯗ꯭ꯔꯗꯤ ꯏꯃꯥꯟꯅꯕ ꯑꯣꯏꯕꯒꯤ ꯀꯔꯤ ꯇꯧꯗꯣꯏꯅꯣ? ꯑꯁꯨꯝꯅ ꯇꯣꯝꯕꯨꯡꯒ ꯃꯃꯥꯟꯅꯕꯒ ꯋꯥꯔꯤ ꯁꯥꯟꯅꯔꯝꯂꯒ ꯃꯈꯣꯏꯁꯨ ꯃꯌꯨꯝꯗ ꯍꯟꯈ꯭ꯔꯦ꯫ ꯁ꯭ꯋꯥꯏꯁꯤꯅꯤꯀꯣ ꯌꯥꯝ ꯇꯝꯅꯩ ꯍꯥꯏꯗꯣ, ꯈꯔ ꯊꯨꯅ ꯆꯠꯁꯤ ꯂꯥꯛꯑꯣ꯫ ꯅꯈꯣꯡꯗꯣ ꯒꯝ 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 ꯊꯥꯡꯂꯛꯑꯣ, ꯅꯨꯄꯤ ꯑꯗꯨꯃꯥꯏꯅ ꯑꯗꯨꯝ ꯇꯧ ꯂꯩꯔꯅꯨ꯫ ꯑꯩꯗꯤ ꯌꯨꯝ ꯌꯧꯅꯤꯡꯕꯅ ꯂꯣꯏꯔꯕꯅꯤ꯫ ꯈꯨꯟꯁꯤꯗ ꯂꯩꯕ ꯃꯤꯁꯤꯡꯁꯦ ꯑꯩꯁꯦ ꯀꯤꯗꯤ ꯀꯤꯕ ꯖꯥꯠꯅꯤꯅꯦ꯫ ꯃꯁꯤꯒꯤ ꯑꯅꯤꯁꯤꯕꯨ ꯇꯥꯟꯅꯁꯤꯔꯅꯦ ꯑꯩꯕꯨ? ꯇꯣꯝꯕꯨꯡꯒ ꯃꯃꯥꯟꯅꯕꯒꯗꯨ ꯀꯤꯅ ꯀꯤꯅ ꯃꯌꯨꯝ ꯃꯌꯨꯝꯗ ꯌꯧꯅꯈ꯭ꯔꯦ꯫ ꯑꯊꯦꯡꯕ ꯑꯍꯤꯡꯗ ꯅꯨꯄꯤ ꯑꯃ ꯀꯞꯄꯤ ꯀꯞꯄꯤ ꯍꯥꯏꯁꯤꯕꯨ ꯀꯅꯥ ꯑꯣꯏꯖꯥꯠꯅꯣ? ꯃꯇꯧ ꯀꯔꯝꯅ ꯈꯨꯟꯒꯤ ꯃꯤꯁꯤꯡ ꯑꯁꯦ ꯀꯟꯁꯤꯒꯦ? ꯑꯩ ꯂꯣꯌꯥ ꯀꯧꯔꯒ ꯃꯐꯝ ꯑꯗꯨꯗ ꯆꯠꯂꯒ ꯑꯁꯦꯡꯕ ꯑꯝꯇꯪꯗꯤ ꯈꯪꯗꯣꯛꯇꯕ ꯌꯥꯗꯦ꯫ ꯂꯣꯌꯥ ꯍꯣꯏꯒꯤ ꯌꯨꯝꯗ ꯃꯥꯕꯨ ꯀꯧꯕ ꯑꯝꯇ ꯆꯠꯂꯨꯒꯦ꯫ ꯑꯁꯨꯝꯅ ꯇꯣꯝꯕꯨꯡ ꯑꯗꯨ ꯑꯊꯦꯡꯕ ꯑꯍꯤꯡ ꯑꯗꯨꯗ ꯂꯣꯌꯥ ꯍꯧꯔꯒ ꯆꯠꯀꯅꯤ ꯍꯥꯏꯅ ꯂꯣꯌꯥꯒꯤ ꯌꯨꯝꯂꯣꯝꯗ ꯂꯥꯛꯂꯝꯃꯤ꯫ ꯂꯣꯌꯥꯗꯨꯕꯨ ꯇꯨꯝꯂꯝꯂꯗ꯭ꯔꯥ ꯈꯪꯗꯦꯅꯦ꯫ ꯑꯩꯅ ꯆꯠꯁꯤ ꯍꯥꯏꯅ ꯍꯧꯗꯣꯔꯤꯕ ꯊꯕꯛꯁꯤꯕꯨ ꯃꯥꯅꯕꯨ ꯌꯥꯔꯛꯇꯣꯔꯤꯕ꯭ꯔꯥ? ꯀꯤꯒꯜꯂꯤꯕ ꯈꯨꯀꯤꯗꯨꯒ ꯆꯠꯂꯒ ꯌꯦꯡꯂꯨꯔꯒꯦ꯫ ꯂꯣꯌꯥ, ꯂꯣꯌꯥ, ꯇꯥꯕ꯭ꯔꯣ ꯅꯪꯕꯨ? ꯑꯩ ꯇꯣꯝꯕꯨꯡꯅꯦ, ꯃꯄꯥꯟꯗ ꯑꯝꯇ ꯊꯣꯛꯂꯛꯑꯣ꯫ ꯇꯥꯕ꯭ꯔꯣ ꯅꯪꯕꯨ? ꯃꯄꯥꯟꯗ ꯑꯝꯇ ꯊꯣꯛꯂꯛꯑꯣ, ꯑꯩ ꯇꯣꯝꯕꯨꯡꯅꯦ꯫ ꯁꯨꯛ ꯌꯥꯝ ꯀꯧꯕꯁꯤꯕꯨ ꯇꯥꯗꯦꯅꯦꯁꯦ꯫ ꯆꯥꯛ ꯇꯞꯇꯥꯏ ꯆꯥꯁꯤꯜꯂꯒ ꯇꯨꯝꯂꯝꯂꯅꯤꯕ꯫ ꯍꯧꯗꯣꯛꯄ ꯇꯥꯗꯧꯕ ꯃꯥꯟꯗ꯭ꯔꯦ꯫ ꯑꯩ ꯏꯊꯟꯗ ꯑꯣꯏꯅ ꯆꯠꯂꯒ ꯌꯦꯡꯂꯨꯔꯒꯦ, ꯀꯥꯟꯅꯗꯦ꯫ ꯃꯁꯤꯒꯤ ꯅꯨꯄꯥ ꯑꯁꯤ ꯉꯥꯏ ꯂꯩꯔꯗꯤ ꯅꯣꯡꯉꯥꯟꯕꯅ ꯍꯥꯜꯂꯅꯤ꯫ ꯀꯥꯟꯅꯗꯦ, ꯏꯊꯟꯗ ꯆꯠꯂꯒ ꯍꯦꯛꯇ ꯌꯦꯡꯂꯨꯔꯒꯦ꯫ ꯀꯩꯗꯧꯕꯩ ꯀꯤꯗꯣꯏꯅꯣ?" ꯑꯁꯨꯝꯅ ꯇꯣꯝꯕꯨꯡꯅ ꯂꯣꯌꯥ ꯑꯗꯨ ꯍꯧꯗꯣꯛꯄ ꯇꯥꯃꯜꯂꯛꯇꯕꯗꯒꯤ ꯇꯣꯝꯕꯨꯡ ꯑꯗꯨ ꯃꯌꯥꯝꯅ ꯇꯝꯅꯩ ꯇꯝꯅꯩ ꯍꯥꯏꯔꯤꯕ ꯃꯐꯝ ꯑꯗꯣꯝꯗ ꯃꯊꯟꯇ ꯂꯥꯛꯂꯝꯃꯤ꯫ "ꯃꯌꯥꯝꯅꯗꯤ ꯃꯐꯝꯁꯦ ꯇꯝꯅꯩ ꯇꯝꯅꯩ ꯍꯥꯏ, ꯑꯗꯨꯕꯨ ꯑꯩꯅ ꯆꯠꯂꯀꯥꯟꯗꯗꯤ ꯀꯔꯤꯁꯨ ꯇꯧꯗꯦ꯫ ꯀꯗꯥꯏꯗꯅꯣꯕ ꯃꯣꯏꯅ ꯇꯝꯅꯩ ꯍꯥꯏꯁꯤꯕꯣ?" ꯃꯁꯤꯒꯤ ꯅꯨꯄꯥꯁꯦ ꯉꯁꯤꯁꯨ ꯑꯃꯨꯛ ꯂꯥꯛꯑꯦꯕ꯫ ꯃꯁꯦ ꯈꯪꯅꯤꯕ ꯉꯁꯤꯗꯤ꯫ ꯂꯥꯛꯅꯒꯦ ꯈꯪꯅꯤꯕ ꯅꯪ ꯉꯁꯤꯗꯤ꯫ ꯅꯨꯡꯉꯥꯏꯅꯤ ꯅꯪ꯫ ꯇꯣꯝꯕꯨꯡꯅ ꯃꯌꯥꯝꯅ ꯇꯝꯅꯩ ꯍꯥꯏꯔꯤꯕ ꯃꯐꯝ ꯑꯗꯨ ꯌꯧꯔꯛꯄꯗ ꯌꯥꯝꯅ ꯅꯨꯡꯁꯤꯕ ꯍꯩ ꯂꯩꯒꯤ ꯃꯅꯝ ꯑꯃꯨꯛ ꯅꯝ, ꯌꯥꯝꯅ ꯅꯝꯊꯤꯕ ꯄꯣꯠꯁꯛ ꯑꯃꯒꯤ ꯃꯅꯝ ꯑꯃꯨꯛ ꯅꯝ ꯇꯧꯔꯝꯃꯤ꯫ "ꯍꯩꯁ, ꯀꯔꯤ ꯃꯅꯝꯅꯣ ꯑꯁꯨꯛ ꯌꯥꯝ ꯅꯝꯊꯤꯕꯁꯤꯕꯣ? ꯃꯤꯅꯗꯤ ꯇꯝꯅꯩ ꯇꯝꯅꯩ ꯍꯥꯏ, ꯑꯗꯨꯒ ꯑꯩꯗꯤ ꯀꯔꯤꯁꯨ ꯊꯦꯡꯅꯗꯦ꯫ ꯈꯔꯒ ꯆꯠꯂꯒ ꯌꯦꯡꯒꯦ ꯀꯔꯤ ꯇꯧꯒꯦ ꯍꯥꯏꯕꯗꯣ꯫ ꯉꯁꯥꯏꯗꯒꯤ ꯑꯩꯅ ꯂꯩꯔꯤꯁꯦ ꯀꯔꯤꯁꯨ ꯊꯦꯡꯅꯗꯦ꯫" ꯇꯣꯝꯕꯨꯡ ꯑꯗꯨ ꯈꯔꯒ ꯑꯃꯨꯛ ꯆꯠꯇꯨꯅ ꯇꯝꯅꯩ ꯍꯥꯏꯔꯤꯕ ꯑꯗꯨ ꯀꯗꯥꯏꯗꯅꯣ ꯍꯥꯏꯗꯨꯅ ꯀꯣꯏꯆꯠ ꯆꯠꯇꯨꯅ ꯀꯣꯏꯊꯤ ꯊꯤꯔꯝꯃꯤ꯫ ꯇꯣꯝꯕꯨꯡꯅ ꯁꯨꯝ ꯂꯥꯛꯄꯗ ꯂꯥꯞꯇꯛꯅ ꯀꯔꯤꯒꯨꯝꯕ ꯈꯔ ꯇꯥꯗꯨꯅ ꯂꯩꯕ ꯎꯔꯝꯃꯤ꯫ ꯃꯥꯅ ꯆꯪꯁꯤꯟꯗꯨꯅ ꯌꯦꯡꯕꯗꯗꯤ ꯃꯤ ꯑꯁꯤꯕ ꯃꯌꯥꯝ ꯑꯃ ꯇꯥꯗꯨꯅ ꯂꯩꯕ ꯎꯔꯝꯃꯤ꯫ ꯑꯁꯤꯕ ꯃꯌꯥꯝ ꯑꯗꯨ ꯎꯕꯗ ꯇꯣꯝꯕꯨꯡ ꯀꯤꯕꯅ ꯂꯣꯏꯔꯦ꯫ ꯆꯦꯟꯕꯁꯨ ꯉꯝꯗ, ꯆꯠꯄꯁꯨ ꯉꯝꯗ, ꯆꯞ ꯌꯨꯡꯅ ꯂꯦꯞꯇꯨꯅ ꯂꯩꯈ꯭ꯔꯦ꯫ ꯑꯗꯨꯒ ꯈꯪꯍꯧꯗꯅ ꯀꯔꯤꯒꯨꯝꯕ ꯈꯣꯟꯖꯦꯜ ꯑꯃ ꯇꯥꯔꯝꯃꯤ꯫ "ꯀꯔꯤꯅꯣꯅꯦ ꯑꯩꯅ ꯇꯥꯔꯤꯕ ꯈꯣꯟꯖꯦꯜꯁꯤꯕꯣ? ꯀꯔꯣꯝꯗꯒꯤꯅꯣ? ꯑꯁꯣꯝ ꯃꯃꯥꯡꯂꯣꯝꯗꯒꯤ ꯃꯥꯜꯂꯤ꯫ ꯆꯪꯁꯤꯜꯂꯒ ꯍꯦꯛꯇ ꯌꯦꯡꯂꯨꯒꯦ꯫ ꯃꯤ ꯑꯣꯏꯔꯦ ꯐꯔꯦ, ꯂꯥꯏ ꯑꯣꯏꯔꯦ ꯐꯔꯦ, ꯍꯦꯛꯇ ꯌꯦꯡꯂꯨꯒꯦ꯫" ꯇꯣꯝꯕꯨꯡ ꯈꯔꯒ ꯆꯪꯁꯤꯟꯗꯨꯅ ꯑꯃꯨꯛ ꯌꯦꯡꯂꯝꯃꯤ꯫ "ꯀꯩꯅꯣ ꯑꯥꯗꯒꯤꯁꯤꯗꯤ? ꯃꯤꯔ ꯂꯥꯏꯔ ꯁꯤꯕꯣ? ꯑꯩ ꯃꯐꯝꯁꯤꯗ ꯀꯨꯏꯅ ꯂꯩꯔꯗꯤ ꯑꯐꯕ ꯑꯣꯏꯔꯔꯣꯏ꯫ ꯑꯩ ꯆꯠꯍꯧꯕꯅ ꯐꯔꯅꯤ ꯁꯤꯗꯤ꯫ ꯀꯔꯤꯅꯣꯅꯦ ꯑꯩꯅ ꯎꯔꯤꯁꯤꯕꯣ? ꯀꯅꯥꯅꯣꯅꯦ ꯅꯪꯕꯣ? ꯃꯤꯔꯣ ꯂꯥꯏꯔꯣ? ꯑꯩꯕꯨ ꯆꯠꯍꯧꯕꯅ ꯐꯔꯅꯤ ꯁꯤꯗꯤ꯫" ꯑꯁꯨꯝꯅ ꯇꯣꯝꯕꯨꯡꯅ ꯀꯟꯅ ꯀꯤꯔꯤꯉꯩꯗꯨꯗ ꯈꯪꯍꯧꯗꯅ ꯇꯣꯝꯕꯨꯡꯒꯤ ꯃꯅꯥꯛꯇ ꯇꯝꯅꯔꯥꯏ ꯑꯃ ꯊꯣꯛꯂꯛꯂꯝꯃꯤ꯫ ꯑꯗꯨꯒ ꯇꯣꯝꯕꯨꯡꯗ ꯑꯁꯨꯝꯅ ꯍꯥꯏꯔꯝꯃꯤ, "ꯀꯅꯥꯅꯣꯅꯦ ꯅꯪꯕꯣ? ꯅꯪꯂꯥ ꯅꯨꯡꯇꯤꯒꯤ ꯑꯍꯤꯡ ꯈꯨꯗꯤꯡꯒꯤ ꯀꯞꯂꯒ ꯈꯨꯟꯁꯤꯗ ꯂꯩꯕ ꯃꯤꯁꯤꯡ ꯀꯤꯍꯜꯂꯤ ꯍꯥꯏꯁꯦ? ꯅꯪ ꯊꯤꯒꯦ ꯍꯥꯏꯅ ꯂꯥꯛꯂꯤꯕꯅꯤ ꯑꯩ꯫" ꯍꯥ ꯍꯥ ꯍꯥ, ꯅꯪ ꯑꯩꯕꯨ ꯈꯪꯗ꯭ꯔꯣ? ꯉꯔꯥꯡꯇꯁꯨ ꯅꯪꯒ ꯑꯩꯒ ꯊꯦꯡꯅꯔꯤꯗꯨꯗꯤ꯫ ꯑꯩ ꯅꯪꯒꯤ ꯅꯨꯡꯁꯤꯕꯤꯅꯤꯅꯦ꯫ ꯂꯥꯛꯑꯣ ꯑꯩꯒꯤ ꯅꯥꯛꯇ ꯋꯥꯔꯤ ꯁꯥꯟꯅꯁꯦ꯫ ꯏꯕꯥꯅꯤ ꯉꯔꯥꯡꯇꯁꯨ ꯊꯦꯡꯅꯔꯤꯗꯨꯗꯤ꯫" "ꯑꯩꯗꯤ ꯉꯔꯥꯡ ꯀꯅꯥꯝꯇꯒ ꯊꯦꯡꯅꯗꯦ꯫ ꯑꯩꯒ ꯉꯔꯥꯡ ꯊꯦꯡꯅꯕ ꯍꯥꯏꯕꯨ, ꯑꯗꯨꯗꯤ ꯅꯪ ꯊꯣꯏꯕꯤꯔꯣ, ꯉꯔꯥꯡ ꯈꯨꯟꯒꯤ ꯋꯥꯔꯤ ꯁꯥꯐꯝꯗ ꯊꯦꯡꯅꯕꯗꯣ? ꯅꯪ ꯅꯠꯇꯅ ꯑꯩꯗꯤ ꯉꯔꯥꯡ ꯀꯅꯥꯁꯨ ꯊꯦꯡꯅꯗꯦ꯫ ꯊꯣꯏꯕꯤꯔꯣ ꯅꯪꯕꯣ?" "ꯀꯅꯥꯅꯣ ꯊꯣꯏꯕꯤ ꯍꯥꯏꯕꯨ? ꯑꯩꯗꯤ ꯊꯣꯏꯕꯤ ꯅꯠꯇꯦ꯫ ꯑꯩ ꯊꯣꯏꯕꯤ ꯀꯅꯥꯅꯣ ꯈꯪꯗꯦ꯫ ꯑꯩꯗꯤ ꯃꯌꯥꯝꯅ ꯀꯤꯅꯔꯤꯕ ꯑꯍꯤꯡ ꯈꯨꯗꯤꯡꯒꯤ ꯅꯨꯄꯤ ꯑꯃ ꯀꯞꯄꯤ ꯀꯞꯄꯤ ꯍꯥꯏꯔꯤꯕ ꯇꯝꯅꯔꯥꯏ ꯍꯥꯏꯗꯣ ꯑꯩꯅꯤꯅꯦ꯫ ꯅꯪ ꯉꯁꯤꯗꯤ ꯑꯩꯅ ꯆꯥꯊꯣꯛꯄ ꯇꯥꯔꯦꯅꯦ꯫ ꯍꯥ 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 ꯍꯥ꯫" "ꯀꯔꯤ ꯍꯥꯏꯕ? ꯑꯍꯤꯡ ꯈꯨꯗꯤꯡꯒꯤ ꯀꯞꯄ ꯇꯝꯅꯔꯥꯏ ꯅꯨꯄꯤꯗꯨꯅꯦ ꯍꯥꯏꯕ? ꯂꯣꯏꯔꯦꯗꯅ ꯑꯩꯗꯤ ꯉꯁꯤꯗꯤ꯫" ꯑꯁꯨꯝꯅ ꯇꯣꯝꯕꯨꯡꯅ ꯇꯝꯅꯔꯥꯏ ꯑꯗꯨꯗꯒꯤ ꯃꯇꯧ ꯀꯔꯝꯅ ꯅꯥꯟꯊꯣꯛꯇꯨꯅ ꯌꯨꯝꯗ ꯍꯜꯂꯛꯈꯤ ꯑꯃꯗꯤ ꯇꯝꯅꯔꯥꯏ ꯑꯗꯨ ꯊꯣꯏꯕꯤꯔꯥ ꯅꯠꯇ꯭ꯔꯒ ꯀꯅꯥꯅꯣ ꯍꯥꯏꯕꯗꯨ ꯃꯊꯪꯒꯤ ꯄꯥꯔꯠ 2ꯗ ꯑꯃꯨꯛ ꯈꯪꯃꯤꯟꯅꯔꯁꯤ꯫